ꯀꯩꯅꯣ, ꯆꯦꯔꯤ꯫ ꯆꯦꯔꯤꯒ ꯂꯩꯌꯦ꯫ ꯇꯦꯗꯤ ꯃꯌꯥꯝ ꯄꯨꯕꯤꯔꯛꯏꯅꯦ꯫ ꯍꯥꯎꯕ꯭ꯔꯣ? ꯍꯥꯎꯋꯦ ꯑꯃꯨꯛ꯫ ꯍꯥꯎꯋꯦ꯫ ꯍꯥꯎꯋꯦ ꯑꯃꯨꯛ꯫ ꯑꯁ, ꯑꯅꯤꯁꯦ꯫ ꯍꯥꯏꯕ꯫ ꯑꯩ ꯋꯥꯟꯗꯗꯣꯔꯦ ꯍꯥꯏꯕ꯫ ꯍꯣꯏ, ꯑꯣꯏꯕꯗꯣ꯫ ꯁꯝꯅ ꯉꯥꯡꯉꯕꯗ ꯀꯁꯥꯔ ꯌꯨꯇꯨꯕꯔ ꯌꯥꯝ ꯂꯩ꯫ ꯑꯩꯁꯦ ꯉꯁꯤ ꯄꯦꯔꯥꯂꯥꯏꯁ ꯑꯣꯏꯕ꯭ꯔꯥ ꯀꯩꯅꯣꯝ ꯇꯧꯔꯦ꯫ ꯁꯤꯅ ꯈꯣꯔꯀꯥꯟꯗꯤꯒꯤ ꯆꯄꯜ꯫ ꯃꯩꯅ ꯁꯤꯅ ꯋꯥꯆꯞ ꯌꯨꯇꯨꯕ ꯕ꯭ꯂꯣꯒꯔ ꯇꯥꯟꯅꯔꯤ꯫ ꯍꯦꯜꯂꯣ ꯃꯌꯥꯝ, welcome back to my new vlog. ꯃꯌꯥꯝ, ꯑꯩ ꯉꯁꯤꯁꯦ ꯁꯤꯜꯆꯔꯗ ꯆꯠꯀꯦ ꯇꯧꯔꯤꯅꯤ, ꯍꯥꯏꯗꯤ ꯑꯩꯒꯤ ꯏꯃꯥꯟꯅꯕꯤ ꯑꯃꯒ꯫ ꯑꯗꯣ, ꯍꯥꯏꯗꯤ ꯃꯊꯧ ꯑꯃꯒꯤ ꯆꯠꯇꯣꯏꯅꯦꯕꯀꯣ꯫ ꯑꯗꯣ ꯃꯊꯧꯗꯣ ꯀꯩ ꯀꯩ ꯃꯊꯧꯅꯣ ꯍꯥꯏꯕꯗꯣ ꯃꯌꯥꯝ ꯑꯗꯨꯝ ꯚꯤꯗꯤꯑꯣꯁꯦ ꯃꯈꯥ ꯇꯥꯅ ꯌꯦꯡꯃꯤꯟꯅꯁꯦꯕꯀꯣ꯫ ꯑꯗꯣ ꯃꯥꯁꯦ ꯍꯧꯖꯤꯛ ꯀ꯭ꯂꯥꯁꯇ ꯂꯩꯌꯦꯕꯀꯣ, ꯃꯥ ꯀꯥꯔꯇꯤꯡ ꯀ꯭ꯂꯥꯁ ꯇꯝꯃꯤꯕꯀꯣ꯫ ꯑꯗꯣ ꯃꯥ ꯀ꯭ꯂꯥꯁꯁꯦ 10:30ꯗ ꯂꯣꯏꯅꯤ ꯍꯥꯏꯗꯣ ꯑꯩ ꯍꯧꯖꯤꯛ 10 ꯇꯥꯔꯦ, ꯊꯣꯛꯑꯅꯦꯕ꯫ ꯑꯗꯣ ꯊꯣꯛꯑꯒ ꯃꯥ ꯑꯥꯗꯒꯤ ꯐꯪꯅꯔꯒ ꯑꯗꯨꯒ ꯆꯠꯇꯣꯏꯅꯦꯕꯀꯣ꯫ ꯑꯗꯣ ꯑꯩ ꯍꯧꯖꯤꯛ ꯂꯣꯏꯁꯟꯅ ꯂꯣꯏꯔꯦ꯫ ꯑꯗꯣ ꯉꯁꯤꯒꯤ ꯅꯨꯡꯁꯥꯁꯦ ꯌꯥꯝꯅ ꯁꯥꯕꯨꯗꯤ ꯁꯥꯔꯒ ꯑꯩꯈꯣꯏꯒꯤ ꯌꯥꯝꯅ ꯀꯩꯅꯣ ꯇꯧꯕꯗꯣ, ꯆꯥꯛꯊꯦꯛꯅ ꯁꯥꯕꯗꯣ ꯑꯣꯏꯗꯦ꯫ ꯑꯗꯨꯗꯨꯅ ꯏꯁꯥꯁꯦ ꯍꯟꯗꯛ ꯃꯔꯛ ꯅꯨꯡꯁꯥꯗ ꯌꯥꯝ ꯊꯣꯛꯄꯒꯤ ꯃꯨꯁꯜꯂꯦ꯫ ꯑꯗꯨꯗꯨꯅ ꯑꯩꯅ ꯈꯨꯗꯥꯡ ꯆꯣꯟꯕꯤꯁꯦ ꯑꯣꯏꯅ ꯂꯤꯠꯁꯜꯂꯕꯅꯤ꯫ ꯑꯣꯂꯥꯡꯅꯤ, ꯑꯣꯂꯥꯡ ꯁꯦꯁꯟ ꯑꯣꯏꯅ ꯃꯨꯗ꯭ꯔꯒ ꯂꯣꯏꯔꯦꯅꯀꯣ꯫ ꯑꯗꯣ ꯁꯤ ꯑꯣꯏꯅ ꯂꯤꯠꯂꯦ, ꯑꯗꯨꯒ ꯂꯤꯠꯂꯒ ꯃꯌꯥꯝ ꯆꯠꯂꯁꯤ꯫ ꯆꯠꯂꯒ ꯀꯃꯥꯏ ꯀꯃꯥꯏ ꯇꯧꯕ ꯍꯥꯏꯗꯣ ꯌꯦꯡꯃꯤꯟꯅꯔꯁꯤ ꯃꯌꯥꯝ꯫ ꯏꯃꯥꯟꯅꯕꯤ ꯐꯪꯅꯔꯁꯦ꯫ ꯑꯗꯣ ꯃꯌꯥꯝ, ꯑꯩꯈꯣꯏꯁꯨ ꯁꯤꯜꯆꯔ ꯌꯧꯔꯦ꯫ ꯁꯤꯜꯆꯔ ꯌꯧꯔꯒ ꯁꯤꯗ 20 20 ꯈꯛꯇ ꯄꯤꯕ, ꯑꯁꯤ ꯄꯨꯝꯅꯃꯛꯁꯦ ꯂꯣꯏꯅ 20 20 ꯈꯛꯇ ꯄꯤꯕ꯫ ꯑꯗꯣ ꯁꯤꯗꯒꯤ ꯑꯩꯒ ꯀꯥꯟꯆꯟꯒ ꯀꯤꯂꯤꯞꯅꯦ ꯀꯩ ꯀꯩꯅꯣ ꯂꯧꯔꯦꯕꯀꯣ꯫ ꯑꯗꯣ ꯀꯩꯅꯣ ꯍꯩꯅꯧ? ꯃꯌꯥꯝ ꯍꯩꯅꯧ ꯌꯥꯅꯤꯡꯕ꯭ꯔꯥ? ꯆꯠꯂꯔꯁꯤ꯫ ꯖꯨꯁꯁꯨ ꯂꯩꯌꯦ, ꯀꯥꯏꯅꯣ? ꯀꯩꯅꯣ, ꯆꯦꯔꯤ꯫ ꯆꯦꯔꯤꯒ ꯂꯩꯌꯦ꯫ ꯁ꯭ꯇ꯭ꯔꯤꯝ ꯍꯦ꯫ ꯑꯁ, 50ꯅꯦ꯫ ꯆꯥꯅꯤꯡꯕ꯭ꯔꯥ? ꯃꯌꯥꯝ, ꯃꯥꯏꯁꯦ ꯌꯥꯝ ꯃꯈꯜ ꯃꯈꯜꯅꯦ, ꯀꯨꯔꯥꯛꯀꯁꯨ ꯌꯥꯎꯋꯦ꯫ ꯑꯦ, ꯀꯨꯔꯥꯛꯁꯤꯕꯨꯗꯤ ꯎꯔꯕꯅꯦ꯫ ꯁꯤ, कान का जो छोटा वाला? ऐसा कान का ऊपर में। ऊपर पहनने वाला का नहीं है, झुमका होगा। झुमका होगा, छोटा वाला ये सब होगा ना। देखो। ये उसका नीचे वाला दिखाओ, ये वाला। ये वाला। नहीं, नहीं, वो ये। नीचे वाला। ये। वो पिन वाला। कौन सा बोलो? हाँ, ऐसा बोलो। ꯅꯥꯁꯤꯀꯥꯟ ꯃꯥꯜꯂꯤꯌꯦ꯫ ꯑꯦ, ꯁꯤꯗꯤ ꯅꯥꯁꯤꯀꯥꯟꯅꯤ꯫ ꯅꯥꯁꯤꯀꯥꯟ꯫ ꯅꯥꯁꯤꯀꯥꯅꯤ ꯁꯤꯗꯤ, ꯁꯨꯃꯥꯏꯅ ꯁꯤꯗ ꯄꯤꯟ ꯂꯒꯥꯏꯕ꯫ ꯑꯗꯣ ꯃꯌꯥꯝ, ꯑꯩꯈꯣꯏ ꯍꯧꯖꯤꯛꯁꯦ ꯕꯤꯁꯥꯜ ꯃꯥꯔꯀꯦꯠꯇ ꯑꯃꯨꯛ ꯂꯥꯛꯑꯦ, ꯕꯤꯁꯥꯜꯗꯒꯤ ꯄꯣꯠ ꯈꯔ ꯂꯧꯒꯦ ꯍꯥꯏꯅ꯫ ꯑꯗꯨꯗꯨꯒꯤ ꯃꯌꯥꯝ, ꯈꯨꯕꯣꯝꯁꯦ ꯌꯥꯗ꯭ꯔꯦ꯫ ꯑꯩꯒꯤ ꯈꯣꯡꯎꯁꯦ ꯐꯥꯖꯤꯜꯂ ꯆꯠꯄꯗ ꯁꯤꯗꯧꯔꯦ꯫ ꯐ꯭ꯂꯦꯠ ꯑꯃ ꯇꯣꯡꯁꯤꯜꯂꯛꯇꯅ ꯀ꯭ꯔꯣꯛ, ꯀ꯭ꯔꯣꯛ, ꯀ꯭ꯔꯣꯛꯅꯤ꯫ ꯎꯐꯨꯟ ꯐꯨꯟꯅ ꯁꯤꯗꯣꯔꯦꯕꯣ ꯑꯩꯕꯨ꯫ AC ꯊꯥꯗꯦ, ꯐꯦꯟ ꯉꯥꯛꯇ ꯑꯣꯏꯅ ꯇꯧꯔꯦ ꯑꯗꯨꯅꯅꯦ꯫ ꯑꯩ ꯈꯨꯗꯥꯡ ꯑꯁꯥꯡꯕꯤꯒ ꯂꯤꯠꯂꯛꯄꯒ ꯂꯣꯏꯔꯦꯗꯅ꯫ ꯅꯪꯒꯤꯁꯦ, ꯅꯪ ꯆꯦꯟꯕ ꯑꯣꯏꯕ ꯑꯣꯏꯗꯕ, ꯀꯩꯅꯣ, ꯃꯥꯒꯤ ꯐꯨꯔꯤꯠꯁꯦ ꯌꯦꯡꯉꯣ, ꯍꯌꯦꯡ ꯔꯟꯅꯤꯡꯒꯤ꯫ ꯃꯥꯒꯤ ꯐꯖꯕ ꯑꯃ ꯐꯪꯈ꯭ꯔꯦ, ꯑꯗꯨꯕꯨ ꯃꯥꯒ ꯃꯥꯟꯅꯕ ꯂꯩꯒꯅꯨ ꯍꯥꯏ, ꯐꯨꯠꯕꯣꯜꯒꯤ ꯇꯤꯝ ꯊꯣꯛꯂꯛꯄ ꯃꯥꯟꯒꯅꯤ ꯍꯥꯏꯅ ꯂꯧꯖꯗ꯭ꯔꯦ, ꯑꯗꯨꯅ ꯑꯩꯒꯤꯁꯤ ꯑꯃ ꯑꯣꯏꯅ ꯑꯗꯨꯝ ꯈꯟꯖꯔꯦ꯫ ꯁꯤꯗꯁꯨ ꯂꯩꯔꯤꯗꯤ ꯀꯂꯔ ꯐꯖ ꯐꯖꯕ, ꯑꯩ ꯀꯣꯂꯔ ꯌꯥꯎꯕ ꯉꯥꯛꯇꯅꯤ꯫ ꯂꯥꯏꯖꯁꯨ ꯐꯪꯅꯔꯦ ꯑꯗꯨ꯫ ꯃꯥ ꯁ꯭ꯇꯣꯟ ꯈꯜꯂꯤꯌꯦ꯫ ꯂꯥꯏꯖꯧ, ꯐꯪꯉꯕꯣ? ꯑꯩ ꯕ꯭ꯂꯣꯛ ꯅꯝꯈꯠꯂꯒ ꯀꯥꯎ ꯅꯝꯗꯦ꯫ ꯀꯩꯒꯤ? ꯋꯥꯏ ꯍꯥꯏꯕ, ꯉꯝꯗꯦ ꯍꯥꯏꯕ꯫ ꯑꯣ꯫ ꯁꯥꯕꯗꯣ ꯀꯥꯎꯋꯦꯕ ꯍꯦꯛꯇ ꯕ꯭ꯂꯣꯛꯀ ꯅꯝꯖꯕꯗꯣ꯫ ꯑꯁ, ꯑꯩꯁꯨ ꯀꯥꯎꯋꯦ, ꯃꯇꯦꯛ ꯃꯇꯦꯛꯀꯅꯤ ꯑꯩ ꯇꯧꯔꯤꯗꯣ ꯎꯗ꯭ꯔꯣ? ꯒ꯭ꯌꯥꯟ ꯃꯦꯟ ꯑꯃ ꯇꯥꯗꯦ꯫ ꯁꯤ ꯁꯨꯃꯥꯏꯅ ꯎꯠꯂꯒ ꯃꯣꯏꯅ ꯄꯨꯊꯣꯔꯛꯄ꯭ꯔꯕ ꯂꯣꯏꯅ? ꯈꯪꯗꯦ꯫ ꯁꯣꯝꯒꯤꯁꯤꯗꯤ꯫ ꯁꯤꯁꯦ ꯀꯩꯅꯣꯗ ꯍꯥꯏꯕ꯭ꯔꯥ ꯀꯩꯅꯣꯝ ꯇꯧꯕꯅꯦ꯫ ꯑꯁꯤꯁꯤꯒꯤ ꯃꯌꯥꯝ ꯄꯥꯝꯃꯤꯔꯣ ꯅꯪꯁꯦ? बड़ा पैकेट ना, बड़ा। अंकल, इसमें बड़ा पैकेट होगा क्या? नहीं, सब छोटा। ꯑꯁꯤꯗꯒꯤ ꯊꯤꯕ ꯃꯊꯧ ꯇꯥꯅꯤ ꯃꯥꯏ꯫ यहाँ से ढूंढना पड़ेगा क्या? सब यहाँ से ढूंढना पड़ेगा। ꯃꯌꯥꯝ ꯀꯗꯥꯏꯗꯅꯣ ꯍꯧꯖꯤꯛ ꯈꯟꯗꯣꯔꯤꯁꯦ ꯌꯦꯡꯉꯣ, ꯃꯥꯒꯤ ꯁꯨꯠꯀꯤꯅꯦꯅ꯫ ꯀꯔꯤꯅꯣ? ꯁꯤꯗ ꯂꯥꯏꯖꯒꯤ ꯏꯇꯥ ꯃꯅꯤꯄꯨꯔꯗꯩ ꯂꯥꯛꯏꯅꯦ ꯑꯩꯈꯣꯏ ꯀꯁꯥꯔ ꯀꯣꯏꯕꯒꯤ꯫ ꯂꯥꯏꯖꯅ ꯐꯖ ꯀꯣꯏꯍꯟꯗꯣꯔꯦ꯫ ꯅꯨꯡꯁꯥꯁꯦ ꯍꯪꯒꯥ ꯆꯠꯂꯦ꯫ ꯃꯅꯤꯄꯨꯔꯗꯅ ꯏꯪꯉꯝꯒꯅꯤꯀꯣ ꯍꯧꯖꯤꯛꯇꯤ꯫ ꯑꯗꯨꯝ ꯁꯥꯏ, ꯆꯞ ꯃꯥꯟꯅꯩ ꯁꯤ꯫ ꯃꯤꯅ ꯈꯟꯃꯟꯗꯅ ꯀꯩꯅꯣ ꯔꯥꯡꯒꯁꯦ ꯑꯣꯄꯣꯖꯤꯠꯇ ꯀꯔꯥ꯫ ꯑꯗꯣ ꯃꯌꯥꯝ, ꯑꯩꯒꯤꯗꯤ ꯂꯧꯒꯗꯕ ꯂꯣꯏꯔꯦ꯫ ꯑꯗꯨꯒ ꯑꯩꯈꯣꯏꯒꯤ ꯂꯥꯏꯖꯒꯤ ꯃꯥꯒꯤ ꯁ꯭ꯇꯣꯟꯁꯤꯁꯨ ꯑꯩꯈꯣꯏ ꯃꯌꯥꯝ ꯆꯪꯗꯅ ꯊꯤꯃꯤꯟꯅꯔꯦꯕꯀꯣ꯫ ꯊꯤꯔ ꯂꯣꯏꯔꯒ ꯑꯩꯈꯣꯏ ꯍꯧꯖꯤꯛꯁꯦ ꯕꯤꯒ ꯕꯖꯥꯔꯗ ꯂꯩꯌꯦꯕꯀꯣ꯫ ꯑꯗꯣ ꯑꯩꯈꯣꯏꯒꯤ ꯂꯥꯏꯖꯒ ꯂꯣꯏꯅꯃꯤꯟꯅꯕ ꯃꯃꯥꯟꯅꯕꯤꯗꯣ ꯃꯥ ꯋꯥꯁꯔꯨꯝ ꯆꯪꯒꯦꯅ ꯃꯥ ꯋꯥꯁꯔꯨꯝ ꯆꯪꯈ꯭ꯔꯤ꯫ ꯑꯗꯣ ꯂꯥꯏꯖꯒ ꯑꯩꯒꯁꯦ ꯀꯃꯥꯏꯅ ꯐꯪꯅꯔꯤꯅꯣ ꯍꯥꯏꯕꯗꯣꯀꯣ ꯃꯌꯥꯝ, ꯀꯔꯤꯝ ꯄ꯭ꯂꯥꯅꯤꯡ ꯂꯩꯕ ꯅꯠꯇꯦꯕꯀꯣ꯫ ꯃꯥꯒ ꯑꯩꯒꯁꯦ ꯐꯪꯅꯁꯤ ꯎꯅꯁꯤ ꯍꯥꯏꯕꯒꯤ꯫ ꯑꯗꯣ ꯃꯥꯒ ꯑꯩꯒꯁꯦ ꯂꯝꯕꯤꯗ ꯆꯠꯄꯗ ꯊꯦꯡꯅꯕꯀꯣ꯫ ꯑꯗꯣ ꯃꯥꯁꯨ ꯐꯣꯟꯁꯦ ꯇꯧꯔꯛꯄ, ꯑꯩꯁꯦ ꯆꯨꯝꯀꯤ ꯂꯩꯐꯝꯗ ꯂꯩꯕꯀꯣ꯫ ꯑꯗꯣ ꯃꯥꯅ ꯆꯨꯝꯀꯤꯁꯦ ꯀꯗꯥꯏꯗ, ꯁ꯭ꯇꯣꯟꯁꯦ ꯀꯗꯥꯏꯗ ꯌꯣꯟꯒꯦ ꯍꯥꯏꯕꯗ ꯑꯩꯅ ꯍꯥꯏꯕ, "ꯑꯩ ꯃꯐꯝꯁꯤꯒ ꯂꯩ, ꯅꯪ ꯂꯥꯛꯑꯣ ꯈꯣꯠꯂꯣ" ꯍꯥꯏꯅ ꯑꯗꯨꯃꯥꯏꯅ ꯀꯟꯇꯦꯛ ꯇꯧꯅꯔꯒ ꯏꯕꯥꯅꯤ ꯏꯕꯥꯅꯤꯁꯦ ꯃꯐꯝꯗꯨꯒ ꯐꯪꯅꯕꯅꯦ ꯍꯥꯏꯇꯥꯔꯦ꯫ ꯑꯗꯣ ꯐꯪꯅꯔꯒ ꯑꯗꯨꯒ ꯃꯥꯅ ꯂꯩꯗꯣꯏꯕ ꯄꯣꯠ ꯃꯐꯝ ꯆꯠꯇꯣꯏꯗꯨꯒ ꯑꯩꯁꯤꯒ ꯃꯥꯟꯅꯕ꯫ ꯑꯗꯣ ꯂꯥꯏꯖ ꯑꯩꯈꯣꯏꯁꯦ ꯍꯧꯖꯤꯛ ꯄꯨꯟꯅ ꯆꯠꯃꯤꯟꯅꯔꯅꯦꯕ, ꯃꯥꯒꯤ ꯄꯣꯠꯁꯨ ꯊꯤꯔꯅꯤ, ꯑꯗꯣ ꯑꯩꯒꯤꯁꯨ ꯊꯤꯔꯅꯤꯕ꯫ ꯋꯥꯁꯔꯨꯝ ꯂꯥꯛꯑꯒ ꯚꯤꯗꯤꯑꯣ ꯂꯧꯔꯤꯅꯦ꯫ ꯉꯥꯎꯋꯦ ꯅꯠꯇ꯭ꯔꯥ? ꯑꯋꯥꯡꯕꯤ ꯑꯅꯤꯒꯤ ꯃꯌꯥꯏꯗ ꯂꯩꯕꯗꯣ ꯌꯦꯡꯉꯣ꯫ ꯄꯨꯡ 1:30 ꯇꯥꯔꯦ꯫ ꯊꯦꯡꯉꯕꯣ? ꯈꯔ ꯉꯁꯤꯗꯤ ꯑꯩꯒ ꯌꯥꯝ ꯊꯥꯖꯗꯅ ꯐꯪꯅꯕꯩ ꯋꯥꯅꯤ ꯅꯠꯇ꯭ꯔꯥ? ꯅꯍꯥꯟꯁꯨ ꯐꯪꯅꯩꯗꯨꯗꯤ꯫ ꯐꯪꯅꯕꯨꯗꯤ ꯑꯗꯨꯝ ꯐꯪꯅꯩꯅꯦ, ꯍꯥꯏꯗꯤ ꯄ꯭ꯂꯥꯅꯤꯡꯗꯣ ꯇꯧꯅꯗꯦ ꯍꯥꯏꯕ꯫ ꯃꯥꯅꯦ꯫ ꯑꯩꯈꯣꯏꯗꯤ ꯐꯪꯅꯁꯤ ꯈꯣꯠꯅꯁꯤ ꯀꯥꯏꯅ꯫ ꯂꯧꯒꯦ ꯍꯥꯏꯔꯕ? ꯈꯪꯗꯦ꯫ ꯀꯩꯗꯧꯗꯣꯏꯅꯣ ꯅꯪꯁꯦ ꯂꯦꯞꯄꯒ? ꯆꯥꯔꯁꯤ ꯂꯥꯛꯑꯣ꯫ ꯍꯧꯖꯤꯛꯁꯦ ꯀꯩꯅꯣꯝꯃ ꯆꯥꯒꯦꯅ ꯇꯧꯔꯤꯅꯦꯕꯀꯣ꯫ ꯑꯗꯣ ꯃꯣꯏ ꯐꯣꯇꯣ ꯅꯝꯅꯔꯦ꯫ ꯀꯩꯅꯣꯝꯃ ꯆꯥꯔꯅꯤ, ꯁꯟꯁꯨ ꯋꯥꯔꯦ꯫ ꯑꯩ ꯄꯨꯡ ꯀꯩꯅꯣꯗꯩꯒ ꯆꯥꯗ꯭ꯔꯤ꯫ ꯃꯥ ꯑꯌꯨꯛ ꯀ꯭ꯂꯥꯁ ꯂꯥꯛꯄꯗꯩ ꯆꯥꯗ꯭ꯔꯤꯅꯦ꯫ ꯀꯩꯅꯣ ꯇꯥꯏ꯫ ꯃꯣꯏ ꯀꯟꯅ ꯐꯣꯇꯣ ꯀꯥꯞꯅꯔꯦ꯫ ꯁꯤ ꯀꯩꯅꯣꯝ ꯆꯥꯔꯒ ꯍꯜꯂꯅꯤ꯫ ꯄꯣꯠ ꯂꯧꯒꯗꯕ ꯋꯥꯠꯂꯤꯕ꯫ ꯁꯤ ꯆꯥ ꯂꯣꯏꯔꯒ ꯑꯣꯏꯅ ꯂꯧꯔꯅꯤ, ꯑꯗꯨꯒ ꯍꯜꯂꯅꯤ꯫ ꯁꯤ ꯍꯧꯖꯤꯛ ꯆꯥꯕꯒꯤ ꯉꯥꯏꯔꯤ ꯃꯌꯥꯝ꯫ ꯑꯩ ꯃꯥꯏꯁꯦ ꯌꯦꯡꯉꯨꯅꯦ꯫ ꯇꯟ ꯑꯝꯇ ꯇꯛꯆꯒꯦ꯫ ꯐꯖꯕꯤꯅꯦ꯫ ꯇꯟ ꯑꯝꯇ ꯇꯛꯆꯒꯦ꯫ ꯇꯟ ꯇꯛꯅꯤꯡꯕ ꯃꯤꯁꯨ ꯌꯥꯅꯤ, ꯑꯩ ꯃꯃꯥꯏꯗ ꯇꯛꯄꯤꯌꯣ꯫ ꯑꯗꯣ ꯃꯌꯥꯝ, ꯑꯩꯈꯣꯏꯒꯤ ꯋꯥꯔꯤꯁꯦ ꯌꯥꯝꯅꯗꯤ ꯅꯨꯡꯉꯥꯏꯕꯅꯦꯕꯀꯣ꯫ ꯑꯗꯣ ꯅꯨꯡꯉꯥꯏꯔꯒꯁꯨ, ꯍꯥꯏꯗꯤ ꯃꯣꯜꯅꯤꯅꯀꯣ, ꯍꯥꯏꯗꯤ ꯏꯁꯩꯁꯦ ꯑꯗꯨꯝ ꯊꯥꯖꯤꯜꯂꯛꯄꯗꯨꯅꯅꯦ, ꯀꯣꯄꯤꯔꯥꯏꯠ ꯆꯥꯒꯗꯧꯕ꯫ ꯑꯗꯨꯗꯨꯅ ꯑꯩꯅ ꯚꯣꯏꯁꯅ ꯑꯣꯏꯅ ꯉꯥꯡꯖꯔꯦꯕꯀꯣ꯫ ꯁꯤ ꯋꯥꯔꯤꯁꯦ ꯀꯔꯤꯝ ꯅꯠꯇꯦ, ꯃꯅꯤꯄꯨꯔꯒꯤ ꯀꯩꯅꯣꯁꯦꯀꯣ, ꯃꯃꯥꯟꯅꯕꯤꯁꯦ ꯂꯥꯛꯑꯝꯃꯦ ꯍꯥꯏꯕꯅꯦꯕꯀꯣ, ꯃꯃꯥꯡ ꯆꯍꯤꯗꯁꯨ꯫ ꯑꯗꯨꯗꯨꯒꯤ ꯋꯥꯔꯤꯅꯦ꯫ ꯑꯩꯅ ꯀꯁꯥꯔꯗ ꯂꯥꯛꯄ꯭ꯔꯥ, ꯅꯨꯡꯉꯥꯏꯕ꯭ꯔꯥ ꯈꯣꯠꯄ꯭ꯔꯥ ꯍꯥꯏꯅ ꯍꯪꯕ, ꯑꯗꯨꯒ ꯂꯥꯛꯑꯝꯃꯦ ꯈꯣꯠꯂꯝꯃꯦ, ꯑꯗꯨ ꯑꯗꯨꯝ ꯋꯥꯔꯤ ꯁꯥꯟꯅꯕꯅꯦꯕꯀꯣ꯫ ꯑꯗꯨꯒ ꯃꯥ ꯍꯥꯏꯕ, ꯅꯨꯄꯤ ꯌꯥꯝ ꯃꯥꯜꯂꯦꯌꯦ ꯃꯥꯏ ꯃꯃꯥꯟꯅꯕꯤꯁꯦ꯫ ꯑꯩꯅ ꯍꯥꯏꯕ, "ꯅꯨꯄꯤ ꯑꯩꯈꯣꯏꯗꯒꯤꯗꯤ ꯅꯣꯏꯅ ꯍꯦꯟꯅ ꯃꯥꯜꯂ ꯀꯥꯟꯁꯤꯗ" ꯍꯥꯏꯅ ꯍꯥꯏꯕ꯫ ꯑꯗꯨꯒꯤ ꯅꯣꯛꯄꯅꯦꯕ ꯉꯥꯏꯍꯥꯛ ꯐꯥꯒꯤ ꯇꯧꯅꯔꯒ꯫ ꯂꯥꯏꯖꯅꯤꯗꯅ ꯃꯌꯥꯝ, ꯂꯥꯏꯖꯗꯤ ꯃꯌꯥꯝꯅꯁꯨ ꯑꯗꯨꯝ ꯈꯪꯉꯤꯗꯨꯅꯤ ꯀꯃꯥꯏ ꯀꯃꯥꯏꯅ ꯋꯥ ꯉꯥꯡꯉꯤ, ꯅꯣꯛꯅꯤꯡꯕ ꯈꯛꯇꯅꯤ꯫ ꯑꯩꯗꯤ ꯈꯔꯒ ꯅꯣꯛꯆꯅꯤꯡꯕꯒ ꯃꯥꯒꯤ ꯃꯇꯧꯁꯦ ꯎꯕꯗ ꯃꯉꯣꯟꯗ ꯁꯨꯝ ꯌꯦꯡꯉ ꯌꯦꯡꯉꯒ ꯑꯩꯁꯦ ꯅꯣꯛꯅ ꯂꯩꯔꯕꯅꯦꯕ꯫ ꯍꯧꯖꯤꯛ ꯆꯥꯅꯕꯒꯤ ꯂꯧꯈꯤꯒꯦ ꯃꯌꯥꯝ꯫ ꯗꯤꯗꯤ ꯃꯌꯥꯝ ꯄꯨꯕꯤꯔꯛꯏꯅꯦ꯫ ꯗꯤꯗꯤ ꯃꯌꯥꯝꯒꯤ ꯅꯨꯡꯉꯥꯏꯅꯕ ꯇꯧꯕꯤꯔꯤꯕ ꯅꯅꯥꯎꯅ꯫ ꯗꯤꯗꯤ ꯃꯌꯥꯝꯒꯤ꯫ ꯍꯥꯎꯕ꯭ꯔꯣ? ꯌꯥꯝ ꯍꯥꯎꯋꯦ꯫ ꯑꯩꯈꯣꯏꯁꯤꯕꯨ ꯃꯣꯏꯅ ꯊꯤꯜꯂꯛꯀꯗꯕ ꯃꯤꯅꯥꯏꯔꯣ ꯑꯩꯈꯣꯏꯕꯨ? ꯆꯨꯝꯃꯦ꯫ ꯃꯤ ꯄꯥꯏ ꯉꯝꯒꯗ꯭ꯔꯣ? ꯑꯩꯉꯣꯟꯗ ꯑꯃ ꯄꯤꯔꯣ꯫ ꯅꯪ ꯉꯝꯒꯗ꯭ꯔꯣ ꯕꯤꯅꯥ? ꯉꯝꯅꯤ꯫ ꯄꯥꯏꯍꯟꯈ꯭ꯔꯣ꯫ ꯉꯝꯅꯤ, ꯉꯝꯅꯤ ꯍꯥꯏ꯫ ꯂꯥꯏꯅꯤ ꯏꯕꯦꯝꯃ꯫ ꯑꯁ, ꯑꯅꯤꯁꯦ꯫ ꯑꯁ, ꯇꯧꯊꯔꯦ꯫ ꯑꯗꯣ ꯃꯌꯥꯝ ꯍꯧꯖꯤꯛ ꯑꯩꯈꯣꯏ ꯆꯥꯅꯕꯒꯤ ꯂꯧꯔꯨꯔꯦ꯫ ꯍꯧꯖꯤꯛ ꯆꯥꯅꯕꯒꯤ ꯑꯃꯨꯛ ꯍꯧꯔꯅꯤ ꯑꯩꯈꯣꯏ ꯄꯨꯟꯅ ꯑꯃꯨꯛ꯫ ꯑꯩꯈꯣꯏ ꯂꯥꯏꯖꯅ ꯍꯧꯖꯤꯛ ꯕꯥꯃꯣꯟ ꯑꯣꯜꯂꯤ꯫ ꯃꯥꯅꯦ, ꯌꯦꯟ ꯌꯦꯟꯕꯤ ꯕꯥꯃꯣꯟ꯫ ꯌꯦꯟ ꯌꯦꯟꯕꯤ ꯕꯥꯃꯣꯟ꯫ ꯍꯨꯛꯈ꯭ꯔꯦ, ꯍꯨꯛꯈ꯭ꯔꯦ꯫ ꯍꯥꯎꯕ꯭ꯔꯥ? ꯌꯥꯝ ꯆꯝꯃꯦ꯫ ꯑꯣ, ꯅꯪ ꯑꯆꯝꯕ ꯌꯥꯝ ꯆꯥꯅꯤꯡꯉꯦ ꯍꯥꯏꯗꯥꯏꯅꯦ? ꯑꯗꯣ ꯃꯌꯥꯝ ꯑꯩꯈꯣꯏꯁꯦ ꯆꯥꯕ ꯂꯣꯏꯁꯤꯜꯂꯛꯑꯕꯅꯦꯕꯀꯣ꯫ ꯑꯗꯣ ꯃꯣꯃꯣ ꯑꯃꯈꯛꯁꯦ ꯂꯦꯝꯃꯦ꯫ ꯀꯩꯅꯣ ꯍꯥꯏꯗ ꯍꯥꯎꯃꯟꯗꯗꯅꯀꯣ ꯃꯣꯃꯣꯁꯦ ꯈꯪꯕ꯭ꯔꯥ, ꯌꯥꯝ ꯆꯝꯕꯗꯣ ꯑꯣꯏꯌꯦꯕꯀꯣ, ꯍꯥꯎꯇꯦꯕꯀꯣ꯫ ꯑꯗꯣ ꯇꯥꯡꯅ ꯃꯇꯥꯡꯉꯤꯕ, ꯑꯗꯣ ꯆꯥꯗꯕ ꯑꯩꯅ ꯆꯟꯗ ꯅꯝꯐꯨꯗ ꯄꯤꯖꯕꯅꯦ, "ꯊꯨꯅ ꯆꯥꯎ, ꯊꯨꯅ ꯆꯥꯎ, ꯂꯦꯝꯍꯟꯕꯗꯣ ꯄꯥꯝꯃꯨꯗ꯭ꯔꯥ?" ꯍꯥꯏꯅ ꯈꯪꯕ꯭ꯔꯥ꯫ ꯑꯗꯣ ꯑꯩꯅ ꯅꯝꯗꯅꯅꯦ ꯈꯪꯕ꯭ꯔꯥ, ꯃꯥꯁꯦ ꯄꯤꯖꯔꯦꯕ꯫ ꯑꯗꯣ ꯑꯩ ꯚꯤꯗꯤꯑꯣ ꯅꯝꯕꯅꯦ ꯁꯨꯝ ꯅꯣꯛꯇꯅ꯫ ꯑꯗꯣ ꯏꯁꯩ ꯊꯥꯖꯤꯟꯕꯁꯤꯅ ꯃꯌꯥꯝ ꯐꯖꯅ ꯚꯤꯗꯤꯑꯣꯁꯦ ꯀꯩꯅꯣ ꯇꯧꯕꯗꯣ, ꯌꯦꯡꯕꯗꯣꯅꯦ ꯅꯨꯡꯉꯥꯏꯔꯝꯃꯔꯣꯏ ꯃꯌꯥꯝ, ꯑꯗꯨꯅꯅꯦ꯫ ꯆꯥꯈ꯭ꯔꯦ ꯅꯝꯐꯨꯗ꯫ ꯑꯗꯣ ꯑꯩꯈꯣꯏ ꯍꯧꯖꯤꯛꯁꯦ ꯆꯥꯕ ꯂꯣꯏꯔꯦ꯫ ꯆꯥꯕ ꯂꯣꯏꯔꯒ ꯉꯥꯏꯍꯥꯛ ꯍꯥꯏꯗꯤ ꯄꯣꯊꯥꯔꯤꯅꯦꯕꯀꯣ꯫ ꯑꯗꯣ ꯁꯤ ꯂꯣꯏꯔꯒ ꯑꯩꯈꯣꯏ ꯑꯃꯨꯛ ꯆꯠꯂꯅꯤ꯫ ꯍꯧꯖꯤꯛ ꯐꯤ ꯂꯧꯐꯝꯗ ꯑꯃꯨꯛ ꯐꯤ ꯂꯧꯈꯤꯒꯦ ꯈꯔ, ꯑꯩꯒꯤ ꯅꯦꯠ꯫ ꯃꯣꯏ ꯂꯥꯏꯖꯒꯤꯁꯨ ꯅꯦꯠ ꯂꯧꯅꯤ ꯍꯥꯏ꯫ ꯑꯗꯨꯗꯤ ꯍꯧꯖꯤꯛꯀꯥꯟꯒꯤꯅꯤ꯫ ꯂꯥꯏꯖ ꯐꯤ ꯂꯧꯔꯤꯉꯩꯗ ꯆꯥꯔꯖ ꯀꯟꯅ ꯅꯝꯍꯧꯔꯤ꯫ ꯃꯨꯜꯂꯛꯏꯅꯦ꯫ ꯑꯩꯁꯦ ꯄꯤꯡꯁꯦ ꯂꯧꯒꯦ ꯇꯧꯕꯅꯦ꯫ ꯑꯗꯣ ꯃꯌꯥꯝ ꯑꯩꯈꯣꯏꯁꯦ ꯍꯧꯖꯤꯛ ꯍꯜꯂꯛꯑꯦ꯫ ꯍꯜꯂꯛꯅ ꯍꯧꯖꯤꯛ ꯂꯥꯏꯖꯅ ꯃꯥꯒꯤ ꯂꯩ ꯊꯦꯠꯄꯒꯤꯅꯦꯅ ꯈꯪꯗꯦ꯫ ꯑꯗꯣ ꯂꯩ ꯀꯟꯅ ꯂꯧꯔꯦꯕꯀꯣ꯫ ꯁꯤ ꯂꯧ ꯂꯣꯏꯔꯒ ꯑꯩꯈꯣꯏꯁꯦ ꯍꯜꯂꯅꯤ꯫ ꯑꯗꯣ ꯃꯣꯏꯁꯦ ꯉꯁꯤꯗꯤ ꯀꯦꯄꯤꯇꯦꯜ ꯇꯥꯅ ꯈꯣꯡꯅ ꯑꯩꯅ ꯄꯨꯕꯅꯦꯕꯀꯣ꯫ ꯌꯦꯡꯃꯤꯟꯅꯁꯦ ꯑꯗꯨꯝ꯫ ꯃꯃꯥꯡꯗ꯫ ꯅꯣꯡꯃ, ꯅꯣꯡꯃ꯫ ꯃꯅꯤꯄꯨꯔ꯫ ꯂꯥꯏꯖ, ꯂꯥꯏꯖ ꯍꯥꯏꯅ ꯀꯧꯔꯝꯃꯦ, ꯀꯅꯥꯅꯣ ꯈꯪꯗꯦ꯫ ꯈꯪꯗꯦ꯫ ꯌꯥꯝ ꯐꯦꯃꯁꯅꯦ꯫ ꯑꯩ ꯋꯥꯟꯊꯗꯣꯔꯦ ꯍꯥꯏꯕ꯫ ꯑꯩ ꯋꯥꯟꯊꯗꯣꯔꯦ ꯍꯥꯏꯕ꯫ ꯌꯥꯝ ꯅꯣꯛꯀꯅꯨ꯫ ꯍꯣꯏ, ꯂꯥꯏꯖ, ꯏꯁꯥ ꯅꯨꯡꯉꯥꯏꯇ꯭ꯔꯗꯤ ꯅꯪ ꯅꯥꯛꯇ ꯂꯥꯛꯑꯗꯤ ꯐꯗꯧ ꯃꯥꯜꯂꯦ꯫ ꯉꯁꯤꯗꯤ ꯑꯅꯤꯁꯦ ꯐꯖꯅ ꯃꯈꯣꯡꯅ ꯆꯠꯍꯟꯗꯣꯔꯦꯀꯣ꯫ ꯈꯣꯡꯅꯥꯎꯕꯤ ꯀꯦꯜꯍꯧꯗꯣꯏ ꯇꯧꯔꯦ ꯍꯥꯏꯁꯤꯅꯤ꯫ ꯑꯁ, ꯑꯗꯨꯒꯤꯅꯤ꯫ ꯐꯖꯩꯅꯦ ꯅꯪ ꯃꯌꯦꯛ ꯃꯥꯡꯗꯦ꯫ ꯃꯌꯦꯛ ꯃꯥꯡꯗꯦ꯫ ꯃꯌꯦꯛ ꯃꯥꯡꯗꯕꯤꯅꯦ꯫ ꯁꯔꯖꯔꯤꯅ ꯌꯣꯝꯕꯗꯤꯅꯦ꯫ ꯑꯩ ꯁꯔꯖꯔꯤ ꯌꯧꯗꯦꯀꯣ꯫ ꯍꯣꯏ, ꯔꯥꯀꯦꯁ ꯁꯋꯥꯟ ꯃꯥꯜꯂꯦ ꯍꯥꯏꯔꯛꯇꯣꯏꯗꯣ ꯐꯔꯦ꯫ ꯑꯩ ꯀꯣꯃꯦꯟ ꯇꯧꯔꯛꯏꯅꯦ꯫ ꯈꯔ ꯈꯔ ꯅꯪ ꯔꯥꯀꯦꯁ ꯁꯋꯥꯟ ꯃꯥꯟꯖꯔꯛꯆꯅꯤꯒ ꯍꯥꯏꯔꯛꯄ ꯖꯥꯠꯅꯤ꯫ ꯃꯥꯜꯂꯦ, ꯑꯗꯨꯗꯣ ꯃꯤ ꯃꯤꯗ ꯂꯩꯈ꯭ꯔꯦꯗ꯫ ꯃꯥꯅ ꯑꯃꯨꯛ ꯇꯧꯕ ꯍꯦꯟꯖꯟꯃꯟꯈꯤꯗꯅꯅꯦ꯫ ꯐꯤꯂꯔ ꯀꯥꯞꯄ꯫ ꯍꯣꯏ, ꯑꯣꯏꯈꯤꯕꯗꯣ꯫ ꯁꯝꯅ ꯉꯥꯡꯉꯕꯗ ꯀꯁꯥꯔ ꯌꯨꯇꯨꯕꯔ ꯌꯥꯝ ꯂꯩ꯫ ꯇꯣ ꯃꯌꯥꯝ, ꯑꯩꯈꯣꯏꯁꯦ ꯍꯧꯖꯤꯛ ꯌꯨꯝ ꯍꯟꯅꯕ ꯊꯣꯛꯂꯛꯑꯦ, ꯂꯥꯛꯑꯦꯕꯀꯣ ꯂꯝꯕꯤ ꯃꯆꯥ꯫ ꯑꯅꯤꯁꯦ ꯂꯝꯕꯤꯗ ꯑꯝꯐꯥꯎ ꯂꯥꯛꯆꯗꯕꯅꯤ꯫ ꯉꯁꯤꯗꯤ ꯈꯣꯡꯅ ꯍꯦꯛ ꯄꯨꯔ ꯂꯥꯛꯄꯅꯤ꯫ ꯅꯪꯅ ꯑꯩꯁꯦ ꯉꯁꯤ ꯄꯦꯔꯥꯂꯥꯏꯁ ꯑꯣꯏꯍꯟꯕ꯭ꯔꯥ ꯀꯩꯅꯣꯝ ꯇꯧꯔꯦ꯫ ꯆꯠꯂꯣ, ꯈꯔ ꯈꯔ꯫ ꯅꯌꯥꯡ ꯀꯪꯅꯕꯒꯤ꯫ ꯃꯥꯅꯦ, ꯆꯨꯝꯃꯦ꯫ ꯂꯦꯕꯨ ꯃꯍꯤ ꯊꯛꯑꯦ ꯃꯣꯏꯒ꯫ ꯂꯦꯕꯨ ꯃꯍꯤꯔꯣ? ꯊꯛꯑꯣ꯫ ꯍꯩꯅꯗ꯭ꯔꯣ? ꯍꯩꯅꯗꯗꯤ ꯀꯩꯒꯤ ꯊꯛꯏꯅꯣꯕ ꯅꯪ? ꯑꯃꯁꯨ ꯇꯨꯝꯅꯕꯅꯤ, ꯇꯨꯝꯅꯕ꯫ ꯂꯥꯏꯖꯅ ꯄꯤꯊꯛꯏꯈꯩ ꯑꯩ ꯊꯛꯀꯅꯤ ꯍꯥꯏꯕ ꯃꯑꯣꯡꯅꯦꯕ꯫ ꯑꯩꯈꯣꯏ ꯁꯤꯗꯒꯤ ꯃꯣꯕꯥꯏꯜ ꯀꯣꯚꯔ ꯌꯦꯡꯉꯅꯤ, ꯑꯗꯨꯒ ꯌꯨꯝ ꯆꯠꯂꯅꯤ꯫ ꯃꯌꯥꯝ ꯊꯦꯡꯖꯤꯜꯂꯛꯑꯦ꯫ ꯊꯦꯡꯖꯤꯜꯂꯛꯑꯦ, ꯑꯩꯈꯣꯏ ꯆꯦꯟꯕ ꯅꯪꯒꯗ꯭ꯔꯣ? ꯅꯪꯒꯅꯤ꯫ ꯄꯨꯡ 3 ꯇꯥꯔꯦ꯫ ꯀꯣꯚꯔ ꯈꯜꯂꯤ꯫ ꯂꯥꯏꯖꯁꯨ ꯁꯣꯝꯗ ꯀꯟꯅ ꯈꯜꯂꯤ꯫ ꯂꯥꯏꯖ ꯌꯦꯡꯉꯨ꯫ ꯂꯥꯛꯑ ꯂꯧꯔꯕꯣ? ꯂꯧꯗ꯭ꯔꯤꯌꯦ, 11ꯒꯤ ꯀꯣꯚꯔ ꯑꯝꯇ ꯄꯤꯌꯣ꯫ 11 का कवर। 11। हाँ। थोड़ा क्यूट वाला दिखा दो। क्यूट वाला। ऐसे लीजिए, ऐसे में। इसमें लाइट ग्रीन का दिखाओ, लाइट ग्रीन। ꯁꯣ ꯃꯌꯥꯝ ꯍꯜꯂꯦ ꯑꯩꯈꯣꯏ꯫ ꯍꯧꯖꯤꯛ ꯃꯅꯤꯄꯨꯔꯒꯤ ꯂꯩꯁꯥꯕꯤ ꯑꯃ ꯑꯣꯇꯣ ꯃꯃꯥꯡ ꯐꯝꯃꯤꯁꯦ ꯌꯦꯡꯉꯣ꯫ ꯂꯩ ꯄꯥꯏꯊꯔꯒ꯫ ꯅꯨꯄꯥꯅ ꯄꯤꯔꯝꯕꯅꯦ ꯍꯥꯏꯌꯣ꯫ ꯅꯨꯄꯥꯅ ꯄꯤꯔꯝꯕꯅꯤ꯫ ꯄꯦꯄꯔꯗ ꯌꯣꯝꯃ ꯄꯤꯔꯝꯃꯦ ꯃꯥꯏ ꯅꯨꯄꯥꯁꯦ꯫ ꯍꯧꯖꯤꯛ ꯍꯜꯂꯅꯤ꯫ ꯑꯗꯣ ꯂꯥꯏꯖ ꯍꯣꯏꯁꯨ ꯁꯤꯗ ꯒꯥꯔꯤ ꯊꯅꯝꯃꯦꯕ, ꯁꯣꯔꯨꯀꯥꯟ ꯃꯈꯥꯗꯀꯣ꯫ ꯀꯗꯥꯏꯋꯥꯏꯗꯕꯨ ꯊꯝꯃꯝꯃꯤꯕ ꯑꯗꯨꯗꯤ ꯈꯪꯗ꯭ꯔꯦ꯫ ꯑꯩꯈꯣꯏꯁꯨ ꯊꯅꯝꯃꯤꯅꯦ꯫ ꯌꯥꯝ ꯂꯩꯕꯗꯣ꯫ ꯑꯗꯣ ꯃꯣꯏꯁꯨ ꯃꯣꯏ ꯒꯥꯔꯤꯗ ꯆꯠꯂꯅꯤ꯫ ꯀꯅꯥꯅꯣ ꯁꯤ? ꯑꯩ ꯃꯥꯟꯗ꯭ꯔꯕ? ꯕꯥꯏ꯫ ꯕꯥꯏ, ꯕꯥꯏ꯫ ꯑꯗꯣ ꯃꯌꯥꯝ ꯂꯥꯏꯖꯈꯣꯏꯁꯨ ꯍꯧꯖꯤꯛ ꯀꯨꯝꯍꯧꯔꯦ, ꯀꯨꯝꯃꯒ ꯃꯣꯏꯁꯨ ꯆꯠꯈ꯭ꯔꯅꯤ꯫ ꯑꯗꯣ ꯑꯩꯈꯣꯏꯁꯨ ꯃꯇꯦꯛ ꯈꯛꯇꯪ ꯆꯠꯂꯒ ꯑꯩꯈꯣꯏꯁꯨ ꯒꯥꯔꯤ ꯊꯅꯝꯃꯤꯅꯦꯕꯀꯣ꯫ ꯑꯗꯣ ꯀꯨꯝꯊꯔꯅꯤ, ꯑꯗꯨꯒ ꯌꯨꯝ ꯌꯧꯅ ꯑꯩꯅ ꯊꯧꯔꯒ ꯂꯥꯛꯄꯅꯤꯅ ꯚꯤꯗꯤꯑꯣꯁꯦ ꯂꯝꯃꯛꯇ꯭ꯔꯦ꯫ ꯃꯆꯥ ꯂꯣꯏꯔꯦ ꯑꯉꯥꯡꯁꯦ꯫ ꯃꯣꯏ ꯊꯣꯡꯒꯥꯟ ꯐꯥꯎꯅꯦ ꯑꯩ ꯊꯤꯟꯕꯤꯔꯛꯏꯁꯦ꯫ ꯍꯣꯏ꯫ ꯑꯗꯣ ꯃꯌꯥꯝ ꯌꯨꯝ ꯌꯧꯕꯒ ꯑꯩꯁꯦ ꯆꯦꯟꯕꯒꯤ ꯇꯥꯏꯃꯤꯡ ꯌꯧꯔꯦ, ꯑꯗꯨꯅ ꯊꯣꯛꯀꯦ ꯇꯧꯔꯤꯅꯤ꯫ ꯑꯗꯣ ꯁꯤꯁꯦ ꯉꯁꯥꯏ ꯂꯩꯔꯛꯄꯗꯣ ꯕꯤꯁꯥꯜꯗꯒꯤ꯫ ꯑꯗꯣ ꯑꯩ ꯍꯧꯖꯤꯛꯁꯦ ꯂꯤꯠꯂꯒ ꯌꯦꯡꯒꯦ, ꯅꯨꯡꯉꯥꯏꯕ꯭ꯔꯥ ꯌꯦꯡꯒꯦ ꯂꯤꯠꯄꯅꯦ꯫ ꯑꯗꯨꯒ ꯑꯩꯒꯤ ꯉꯁꯥꯏꯒꯤ ꯋꯥꯜ ꯀꯣꯚꯔ ꯂꯩꯔꯛꯄꯗꯣ ꯁꯤꯁꯦꯅꯦꯕꯀꯣ꯫ ꯁꯤ ꯀꯂꯔꯁꯦ ꯂꯥꯏꯖꯒ ꯏꯃꯥꯟꯅꯕꯤꯅ ꯈꯟꯕꯤꯕꯅꯦ꯫ ꯐꯖꯕ꯭ꯔꯥ ꯃꯌꯥꯝ? ꯁꯝ ꯃꯌꯥꯝ ꯑꯁꯥꯡꯕ ꯃꯔꯛꯇ ꯔꯟꯅꯤꯡ ꯆꯠꯂꯤ꯫ ꯅꯍꯥꯟꯉꯩꯗꯤ ꯑꯩ ꯕ꯭ꯂꯣꯛ ꯅꯝꯃꯛꯇꯕꯅꯤꯀꯣ, ꯔꯟꯅꯤꯡ ꯆꯠꯄ ꯈꯣꯠꯄꯗꯣ꯫ ꯉꯁꯤꯒꯤꯗꯤ ꯚꯤꯗꯤꯑꯣꯁꯤꯒꯤ ꯃꯈꯥ ꯇꯥꯅ ꯁꯨꯝ ꯅꯝꯊꯖꯔꯛꯑꯒꯦ, ꯃꯇꯦꯛ ꯁꯨꯝ ꯍꯥꯞꯄꯛꯑꯒꯦ꯫ ꯍꯥꯏ ꯒꯥꯏꯁ, ꯑꯩꯈꯣꯏ ꯆꯦꯜꯂꯤ꯫ ꯕꯤꯅꯤꯇꯥ ꯆꯦꯜꯂꯤꯗꯨꯅ ꯃꯥꯏ ꯃꯣꯕꯥꯏꯜꯁꯦ ꯑꯩꯈꯣꯏꯗ ꯁꯤꯟꯅꯔꯝꯃꯕꯅꯤꯅ ꯉꯁꯤ ꯑꯩꯈꯣꯏꯅ ꯈꯔ ꯅꯩꯈꯥꯏꯔꯒꯦ꯫ ꯑꯗꯨꯅ ꯉꯁꯤ ꯑꯩꯈꯣꯏ ꯑꯣꯏꯅ ꯕ꯭ꯂꯣꯒꯔ ꯑꯣꯏꯔꯦ꯫ ꯑꯩꯈꯣꯏ ꯕ꯭ꯂꯣꯛ ꯅꯝꯃꯤ꯫ ꯕꯤꯅꯤꯇꯥꯁꯨ ꯆꯦꯜꯂꯤ, ꯃꯥꯏ ꯃꯍꯨꯠꯇ ꯑꯩꯈꯣꯏꯅ ꯕ꯭ꯂꯣꯛ ꯁꯦꯝꯃꯤ꯫ ꯕ꯭ꯂꯣꯒꯔ ꯀꯥꯏꯅꯣ? ꯂꯩ, ꯂꯩ, ꯕ꯭ꯂꯣꯒꯔ ꯂꯩ꯫ ꯖꯨꯝ ꯇꯧ, ꯖꯨꯝ ꯇꯧ, ꯖꯨꯝ ꯇꯧ꯫ ꯑꯋꯥꯏ ꯃꯣꯕꯥꯏꯜ ꯌꯥꯝ ꯇꯥꯛꯄꯅꯤ꯫ ꯁꯤꯒ ꯂꯥꯛꯄꯗ ꯌꯦꯡꯍꯟꯒꯦ ꯃꯌꯥꯝ꯫ ꯑꯩꯈꯣꯏꯒꯤ ꯁꯤꯁꯦ ꯚ꯭ꯌꯨꯁꯨ ꯐꯖꯕꯅꯤ, ꯌꯦꯡꯉꯨ꯫ ꯁꯤꯅ ꯈꯣꯔꯀꯥꯟꯗꯤꯒꯤ ꯆꯄꯜ꯫ ꯀ꯭ꯔꯣꯛꯁꯦ ꯑꯅꯧꯕꯅꯦꯅ ꯎꯞꯁꯜꯂꯝꯃꯤꯔ? ꯃꯣꯏꯁꯦ ꯆꯄꯜ ꯍꯨꯔꯥꯟꯈꯔꯦ꯫ ꯁꯤ ꯎꯞꯁꯟꯕ ꯌꯥꯎꯏ꯫ ꯃꯤ ꯃꯌꯥꯝ ꯁꯤ ꯑꯣꯔꯤꯖꯤꯅꯦꯜ꯫ ꯁꯤꯅ ꯀꯩꯅꯣ? ꯆꯄꯜ, ꯃꯥꯁꯄꯨꯔꯥꯏ ꯆꯄꯜ ꯍꯨꯔꯥꯟꯕ ꯂꯩꯁꯥꯕꯤ꯫ ꯕ꯭ꯂꯣꯒꯔ ꯆꯦꯜꯂꯦ, ꯕ꯭ꯂꯣꯒꯔ ꯆꯦꯜꯂꯦ꯫ ꯑꯦ, ꯕ꯭ꯂꯣꯒꯔ ꯊꯤ ꯐꯪꯗ꯭ꯔꯦ꯫ ꯑꯄꯥꯝꯕ ꯈꯟꯕ ꯌꯥꯅꯤ꯫ ꯑꯦ, ꯕ꯭ꯂꯣꯒꯔ ꯆꯦꯜꯂꯦ꯫ ꯃꯃꯥꯡꯗ ꯆꯦꯜꯂꯤꯕꯁꯦ ꯅꯪꯒꯤ ꯕ꯭ꯂꯣꯛꯁꯦ ꯑꯩꯈꯣꯏ ꯅꯝꯕꯤꯔꯤ꯫ ꯕ꯭ꯂꯣꯒꯔ ꯆꯦꯜꯂꯤ ꯐꯨꯜ ꯖꯣꯁꯇ꯫ ꯕ꯭ꯂꯣꯒꯔ ꯅꯠꯇꯦ, ꯃꯥ ꯑꯩ ꯄꯨꯂꯤꯁ ꯑꯣꯟꯕꯒꯤ꯫ ꯋꯥꯆꯞ ꯕ꯭ꯂꯣꯒꯔꯅꯤꯌꯦ꯫ ꯃꯩꯅꯦ ꯁꯤꯅ ꯋꯥꯆꯞ ꯕ꯭ꯂꯣꯒꯔ, ꯌꯨꯇ꯭ꯌꯨꯕ ꯕ꯭ꯂꯣꯒꯔ ꯇꯥꯟꯅꯔꯤ꯫ ꯋꯥꯆꯞ ꯕ꯭ꯂꯣꯒꯔ, ꯌꯨꯇ꯭ꯌꯨꯕ ꯕ꯭ꯂꯣꯒꯔ ꯇꯥꯟꯅꯔꯤ꯫ ꯅꯪꯁꯨ ꯍꯥꯏ ꯇꯧꯅꯦ, ꯑꯩ ꯆꯠꯈꯤꯅꯨꯅꯦ꯫ ꯂꯥꯛꯑꯣ, ꯂꯥꯛꯑꯣ, ꯑꯩ ꯂꯩ, ꯀꯤꯅꯨ, ꯊꯨꯒꯥꯏꯕ ꯀꯤꯅꯨ꯫ ꯚ꯭ꯌꯨ ꯐꯖꯩꯅꯦ꯫ ꯑꯌꯥ꯫ ꯑꯩꯅ ꯉꯥꯛꯇꯪ ꯆꯦꯜꯂꯤꯉꯩꯗ ꯃꯣꯏꯅ ꯕ꯭ꯂꯣꯛꯀ ꯌꯥꯝ ꯅꯝꯕꯤꯔꯝꯃꯦ꯫ ꯑꯗꯣ ꯃꯌꯥꯝ, ꯑꯩ ꯆꯦꯟꯕ ꯆꯠꯄꯒꯤ ꯚꯤꯗꯤꯑꯣ ꯃꯈꯥ ꯂꯧꯕ ꯉꯝꯈꯤꯗ꯭ꯔꯦ꯫ ꯑꯗꯣ ꯑꯁꯤꯒꯤ ꯚꯤꯗꯤꯑꯣꯁꯤꯅꯀꯣ, ꯀꯨꯏꯔꯕ ꯚꯤꯗꯤꯑꯣꯅꯦꯕꯀꯣ, ꯅꯨꯡꯊꯤꯟꯒꯤꯗꯣ꯫ ꯑꯩꯅ ꯅꯨꯡꯁꯤꯃꯟꯈꯤꯗꯅꯅꯦ, ꯃꯣꯏꯅ ꯚꯤꯗꯤꯑꯣ ꯂꯧꯔꯝꯕꯁꯦ, ꯕ꯭ꯂꯣꯛꯀ ꯅꯝꯕꯤꯔꯝꯕꯗꯣ ꯅꯨꯡꯁꯤꯃꯟꯅꯤ꯫ ꯑꯩ ꯁꯤ ꯚꯤꯗꯤꯑꯣꯁꯦ ꯑꯗꯨꯝ ꯍꯥꯞꯆꯤꯟꯖꯔꯛꯑꯕꯅꯦ, ꯑꯩꯅ ꯚꯤꯗꯤꯑꯣꯗꯣ ꯂꯧꯍꯧꯗꯕꯒꯤ꯫ ꯑꯗꯨꯒ ꯑꯩꯁꯦ ꯍꯧꯖꯤꯛ ꯌꯨꯝꯗ ꯌꯧꯔꯛꯑꯦ꯫ ꯌꯨꯝꯗ ꯌꯧꯔꯒ ꯑꯩꯈꯣꯏ ꯇꯨꯇꯨꯁꯤꯅꯅꯦ, ꯈꯪꯕ꯭ꯔꯥ, ꯀꯔꯤꯒꯤ ꯋꯥꯀꯠꯂꯤꯅꯣ ꯈꯪꯗꯦ, ꯑꯗꯨꯝ ꯎ ꯇꯧꯔꯒ ꯑꯩꯉꯣꯟꯗ ꯑꯗꯨꯝ ꯋꯥꯀꯠꯂꯦꯕ, ꯍꯨꯏ ꯍꯥꯏꯔꯦꯗꯅꯀꯣ, ꯅꯨꯡꯁꯤꯕꯅ, ꯈꯪꯕ꯭ꯔꯥ꯫ ꯑꯗꯣ ꯑꯩꯁꯦ ꯃꯥ ꯂꯥꯛꯑꯒ, ꯃꯥꯒ ꯁꯨꯝ ꯍꯧꯅ ꯈꯣꯠꯅ ꯉꯥꯏꯍꯥꯛ ꯁꯥꯟꯅꯔꯦ꯫ ꯑꯗꯨꯅꯤ ꯃꯌꯥꯝ, ꯑꯩꯒꯤ ꯚꯤꯗꯤꯑꯣꯁꯦ ꯁ꯭ꯋꯥꯏꯗ ꯁꯨꯝ ꯂꯣꯏꯁꯤꯟꯅꯕ ꯇꯧꯔꯒꯦ꯫ ꯑꯗꯣ ꯑꯩꯒꯤ ꯚꯤꯗꯤꯑꯣꯁꯦ ꯅꯨꯡꯉꯥꯏꯔꯗꯤ ꯃꯌꯥꯝ ꯁꯨꯝ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ꯫ ꯑꯗꯨꯗꯤ ꯃꯊꯪꯒꯤ ꯅ꯭ꯌꯨ ꯕ꯭ꯂꯣꯛꯇ ꯑꯃꯨꯛ ꯐꯪꯅꯔꯁꯦ꯫ ꯕꯥꯏ ꯕꯥꯏ꯫ ꯃꯈꯣꯏ ꯍꯩꯔꯦ꯫ ꯑꯃ, ꯑꯃ, ꯑꯃ꯫ ꯍꯩꯔꯦ, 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 ꯍꯩꯔꯦ꯫ Good girl. ꯆꯨꯅꯨ꯫ ꯇꯨꯇꯨ꯫ ꯈꯨꯝꯗꯣꯁꯦ꯫ ꯈꯨꯝ꯫ ꯈꯨꯝ꯫